Hello everyone, welcome back to my channel. ꯃꯌꯥꯝ, ꯃꯇꯝ ꯀꯨꯏꯔꯕꯒꯤ ꯇꯨꯡꯗ ꯃꯌꯥꯝ, ꯃꯦꯖꯤꯛ ꯑꯃꯈꯛ ꯄꯨꯔꯒ ꯂꯥꯛꯆꯔꯦ꯫ ꯃꯦꯖꯤꯛꯁꯦ ꯌꯥꯝ ꯏꯟꯇꯔꯇꯦꯟꯃꯦꯟ ꯑꯣꯏꯕ ꯃꯦꯖꯤꯛꯅꯦ꯫ ꯇꯧꯕꯗꯁꯨ ꯌꯥꯝꯅ ꯏꯖꯤ ꯑꯣꯏꯕ, ꯌꯥꯝ ꯂꯥꯏꯕ ꯃꯦꯖꯤꯛꯅꯦ꯫ ꯑꯩꯒꯤ ꯑꯣꯗꯤꯌꯦꯟꯁꯀꯤ ꯅꯠꯇ꯭ꯔꯒꯅ ꯐ꯭ꯔꯦꯟꯁꯤꯡꯗ ꯅꯠꯇ꯭ꯔꯒꯅ ꯑꯩꯒꯤ ꯐꯦꯃꯤꯂꯤ ꯁꯥꯔꯀꯜ ꯑꯦꯅꯤ ꯑꯃꯗ ꯍꯦꯛꯇ ꯑꯗꯨꯝ ꯃꯦꯖꯤꯛꯁꯦ ꯇꯧꯔꯒ ꯌꯥꯝꯅ ꯏꯟꯇꯔꯇꯦꯟꯃꯦꯟ ꯑꯣꯏꯕ ꯌꯥꯕ ꯑꯗꯨꯒꯨꯝꯕ ꯃꯦꯖꯤꯛꯅꯦꯕ꯫ ꯑꯗꯣ ꯐꯣꯟ ꯄꯥꯁꯋꯥꯔꯗ ꯈꯪꯗꯣꯛꯀꯗꯣꯏꯅꯦꯕ꯫ ꯃꯥꯏꯟ ꯔꯤꯗꯤꯡ ꯇꯧꯔꯀꯥꯟꯗ ꯐꯣꯟ ꯄꯥꯁꯋꯥꯔꯗ ꯈꯪꯗꯣꯛꯀꯗꯣꯏꯅꯦꯕ ꯌꯥꯝ ꯂꯥꯏꯅ꯫ ꯑꯗꯣ ꯀꯃꯥꯏꯅ ꯇꯧꯔꯒ ꯇꯧꯒꯅꯤ ꯍꯥꯏꯕꯗꯣ ꯑꯩ ꯚꯤꯗꯤꯑꯣꯗꯣ ꯃꯇꯝ ꯌꯥꯝ ꯃꯥꯡꯍꯟꯖꯗꯕꯤꯗ ꯍꯧꯅꯕ ꯇꯧꯒꯦ꯫ ꯑꯗꯨꯒ ꯌꯥꯝ ꯅꯨꯡꯉꯥꯏꯕ ꯄꯥꯎ ꯑꯃꯅ ꯃꯌꯥꯝ, ꯍꯧꯖꯤꯛ ꯄꯞꯖꯤ ꯏꯟꯗꯤꯌꯥꯒꯤ ꯑꯣꯏꯅ ꯂꯣꯟꯆ ꯇꯧꯔꯦ, ꯃꯌꯥꯝ ꯁꯥꯟꯅꯔꯦ, ꯑꯩꯁꯨ ꯁꯥꯟꯅꯔꯤ꯫ ꯑꯩꯒꯤ ꯑꯥꯏꯗꯤꯗꯣ ꯑꯩ ꯗꯤꯁꯄ꯭ꯂꯦꯗ ꯎꯠꯆꯔꯦ꯫ ꯑꯗꯨ ꯁꯤꯗꯒꯤ ꯃꯌꯥꯝ ꯐ꯭ꯔꯦꯟ ꯔꯤꯀ꯭ꯋꯦꯁ ꯊꯥꯕꯤꯔꯛꯑꯣ, ꯃꯌꯥꯝ ꯄꯨꯟꯅ ꯁꯥꯟꯅꯃꯤꯟꯅꯁꯤ꯫ ꯑꯩ ꯃꯔꯛ ꯃꯔꯛꯇ ꯂꯥꯏꯚꯁꯨ ꯊꯥꯖꯔꯒꯦꯅ ꯈꯜꯂꯤ꯫ ꯑꯗꯨꯒ ꯉꯁꯤ ꯅꯧꯅ ꯆꯦꯅꯦꯜ ꯑꯁꯤꯕꯨ ꯊꯦꯡꯅꯕꯤꯕ, ꯚꯤꯗꯤꯑꯣ ꯑꯁꯤꯕꯨ ꯅꯧꯅ ꯌꯦꯡꯕꯤꯕ ꯏꯆꯤꯜ ꯏꯅꯥꯎꯁꯤꯡ ꯌꯥꯎꯕꯤꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯁꯟꯕꯤꯔꯣ, ꯑꯗꯨꯒ ꯕꯦꯜ ꯑꯥꯏꯀꯣꯟꯗ ꯑꯣꯜ ꯅꯝꯕꯤꯔꯣ, ꯃꯊꯪ ꯊꯥꯒꯠꯂꯛꯄ ꯚꯤꯗꯤꯑꯣ ꯈꯨꯗꯤꯡꯃꯛ ꯑꯗꯣꯝꯁꯨ ꯅꯣꯇꯤꯐꯤꯀꯦꯁꯟ ꯂꯥꯛꯅꯕꯒꯤꯗꯃꯛꯇ꯫ ꯃꯇꯝ ꯌꯥꯝ ꯃꯥꯡꯍꯟꯗꯕꯤꯗ ꯃꯌꯥꯝ ꯚꯤꯗꯤꯑꯣꯗꯣ ꯍꯧꯅꯕ ꯇꯧꯖꯔꯒꯦ꯫ ꯃꯌꯥꯝ ꯃꯤꯠꯌꯦꯡ ꯇꯥꯃꯤꯟꯅꯔꯁꯤ꯫ ꯃꯌꯥꯝ, ꯃꯦꯖꯤꯛꯁꯦ ꯃꯃꯥꯡꯗꯁꯨ ꯍꯥꯏꯖꯈ꯭ꯔꯦ, ꯏꯃꯥꯟꯅꯕꯗꯨꯒꯤ ꯅꯠꯇ꯭ꯔꯒꯅ ꯑꯣꯗꯤꯌꯦꯟꯁꯇꯨꯒꯤ ꯄꯤꯟ ꯀꯣꯗ ꯈꯪꯗꯣꯛꯀꯗꯣꯏꯅꯦꯕꯀꯣ꯫ ꯐꯣꯟꯁꯦ ꯑꯩꯅ ꯂꯧꯔꯣꯏꯗꯕꯅꯤ, ꯃꯥ ꯑꯗꯨꯝ ꯄꯥꯏꯍꯜꯂꯅꯤ꯫ ꯀꯥꯜꯀꯨꯂꯦꯇꯔꯗꯣ ꯑꯣꯄꯟ ꯇꯧꯍꯜꯂꯅꯤ꯫ ꯀꯥꯜꯀꯨꯂꯦꯇꯔ ꯑꯣꯄꯟ ꯇꯧꯍꯜꯂꯕ ꯃꯇꯨꯡꯗ ꯁꯣꯝꯒꯤꯁꯨ ꯐꯣꯟ ꯑꯃ ꯀꯥꯜꯀꯨꯂꯦꯇꯔ ꯑꯣꯄꯟ ꯇꯧꯔꯒ ꯊꯝꯒꯗꯕꯅꯤ, ꯃꯥ ꯈꯪꯍꯟꯗꯕꯤꯗ꯫ ꯑꯣꯄꯟ ꯇꯧꯔꯒ ꯊꯝꯃꯀꯥꯟꯗ ꯃꯉꯣꯟꯗ ꯁꯨꯃꯥꯏꯅ ꯍꯥꯏꯕꯤꯔꯅꯤ, ꯑꯩꯉꯣꯟꯗ ꯈꯪꯍꯟꯗꯕꯤꯗ ꯅꯪꯅ ꯑꯍꯥꯟꯕꯒꯤ 4 ꯗꯤꯖꯤꯠ ꯑꯣꯏꯕꯗꯨꯗ ꯑꯍꯥꯟꯕꯒꯤ ꯗꯤꯖꯤꯠ ꯑꯅꯤꯗꯣ ꯄ꯭ꯔꯦꯁ ꯇꯧꯕꯤꯔꯣ ꯍꯥꯏꯔꯅꯤꯀꯣ꯫ ꯑꯗꯣ ꯑꯩꯒꯤ ꯁꯤꯒꯤ ꯐꯣꯟꯁꯤꯒꯤ ꯄꯥꯁꯋꯥꯔꯗꯁꯦ 9717ꯅꯤ꯫ 9717ꯁꯦ ꯑꯩꯒꯤ ꯑꯍꯥꯟꯕꯁꯤ, ꯑꯗꯨꯗꯤ 97 ꯂꯩꯔꯦꯀꯣ꯫ 97ꯗ ꯏꯟꯇꯨ ꯅꯝꯍꯜꯂꯅꯤ, ꯏꯟꯇꯨ 8, ꯑꯃꯨꯛꯀꯁꯨ ꯏꯟꯇꯨ 25, ꯑꯗꯨꯒ ꯄ꯭ꯂꯁ ꯑꯀꯣꯟꯕꯒꯤ ꯗꯤꯖꯤꯠ ꯑꯅꯤꯗꯣ꯫ ꯍꯥꯏꯗꯤ ꯏꯃꯥꯟꯅꯕꯗꯨꯅ ꯈꯛꯇ ꯅꯝꯒꯗꯕꯅꯤ, ꯍꯥꯏꯗꯤ ꯃꯦꯖꯤꯛ ꯇꯧꯔꯤꯕ ꯑꯩꯉꯣꯟꯗ ꯍꯥꯏꯔꯛꯀꯗꯕ ꯅꯠꯇꯦꯀꯣ, ꯃꯥꯅ ꯁꯨꯝ ꯅꯝꯍꯟꯒꯗꯕꯅꯤ꯫ ꯑꯗꯨꯒ ꯑꯩꯒꯤ 17 ꯅꯝꯃꯒꯦ, 17 ꯄ꯭ꯂꯁ 17, ꯑꯗꯨꯒ ꯏꯀ꯭ꯋꯦꯜ ꯇꯨ ꯇꯧꯕꯤꯔꯣ꯫ ꯏꯀ꯭ꯋꯦꯜ ꯇꯨ ꯇꯧꯔꯀꯥꯟꯗ ꯇꯥꯔꯤꯁꯦ 19,434ꯅꯦꯕ, 19434ꯅꯦꯕ꯫ ꯑꯩꯒꯤ ꯄꯥꯁꯋꯥꯔꯗꯅ 9717ꯅꯦꯕ꯫ ꯑꯗꯨ ꯌꯥꯝꯅ ꯗꯤꯐ꯭ꯔꯦꯟꯁ ꯑꯣꯏꯔꯦꯀꯣ, ꯌꯥꯝ ꯈꯦꯠꯅꯔꯦꯀꯣ꯫ ꯑꯗꯨꯅ ꯑꯗꯨ ꯅꯪꯒꯤ ꯄꯥꯁꯋꯥꯔꯗꯇꯣ ꯑꯣꯏꯔꯝꯒꯅꯤ, ꯌꯦꯡꯉꯣꯅ, ꯐꯖꯅꯕꯀꯣ꯫ ꯑꯗꯨ ꯅꯪꯒꯤ ꯄꯥꯁꯋꯥꯔꯗꯇꯣ ꯑꯣꯏꯔꯝꯒꯅꯤ, ꯑꯝꯇ ꯌꯦꯡꯉꯣꯅ ꯍꯥꯏꯔꯅꯤ꯫ ꯑꯗꯨꯀꯥꯟꯗ ꯃꯥꯅ, "ꯑꯁ, ꯅꯠꯇꯦꯗ, ꯁꯤꯗꯤ ꯀꯥꯏꯗꯅꯣ, ꯃꯁꯤꯡ ꯃꯌꯥꯝ ꯍꯦꯜꯂꯦ꯫" "ꯑꯦ, ꯀꯩꯅꯣ ꯍꯥꯏꯁꯤꯕꯣ? ꯑꯗꯨꯗꯤ ꯑꯝꯇ ꯍꯥꯏꯔꯛꯎꯅꯦ, ꯅꯪꯒꯤ ꯀꯌꯥ ꯍꯦꯜꯂꯤꯅꯣ ꯍꯥꯏꯁꯦ? ꯃꯁꯤꯡꯗꯣ ꯀꯌꯥꯅꯣ ꯍꯥꯏꯁꯦ?" ꯀꯥꯏꯅ ꯍꯪꯖꯤꯟꯅꯔꯀꯥꯟꯗ ꯃꯥꯅ ꯁꯤ ꯃꯁꯤꯡꯁꯦ ꯍꯥꯏꯍꯟꯅꯕꯒꯤꯗꯃꯛꯇꯀꯣ꯫ ꯑꯗꯨꯀꯥꯟꯗ ꯃꯥꯅ, "ꯁꯤꯗꯤ 19434ꯅꯤ" ꯍꯥꯏꯔꯅꯤꯀꯣ꯫ ꯑꯗꯨꯀꯥꯟꯗ ꯁꯣꯝꯅ ꯑꯩꯒꯤ ꯀꯥꯜꯀꯨꯂꯦꯇꯔꯗꯨꯗ ꯁꯤꯁꯦ ꯑꯩꯅ ꯇꯥꯏꯞ ꯇꯧꯍꯧꯒꯗꯕ, ꯑꯩꯒꯤ ꯀꯥꯜꯀꯨꯂꯦꯇꯔꯗ꯫ ꯑꯗꯨ ꯇꯧꯍꯧꯔꯅꯤ꯫ ꯇꯧꯍꯧꯔꯀꯥꯟꯗ, ꯁꯤ ꯇꯧꯍꯧꯔꯕ ꯃꯇꯨꯡꯗ ꯁꯣꯝꯅ ꯇꯧꯒꯗꯕꯁꯦ, ꯁꯣꯝꯒꯤ ꯀꯥꯜꯀꯨꯂꯦꯇꯔꯗ ꯇꯧꯒꯗꯕꯗꯨꯅꯤꯀꯣ꯫ ꯁꯤꯁꯦ ꯗꯤꯚꯥꯏꯠ 2ꯗ ꯅꯝꯕꯤꯔꯣꯕ꯫ ꯑꯗꯨꯀꯥꯟꯗ ꯉꯁꯥꯏꯒꯤ ꯑꯩꯒꯤ ꯄꯥꯁꯋꯥꯔꯗꯇꯣ 9717ꯗꯣ ꯁꯤꯗ ꯇꯥꯔꯛꯑꯦꯕꯀꯣ꯫ ꯑꯗꯨꯀꯥꯟꯗ, "ꯑꯁ, ꯑꯗꯨꯗꯤ ꯅꯪꯒꯤꯗꯣ ꯁꯣꯏꯈ꯭ꯔ ꯃꯥꯜꯂꯦ, ꯑꯁ, ꯃꯥꯏꯟ ꯔꯤꯗꯤꯡ ꯑꯣꯏꯅ ꯇꯧꯔꯒꯦ" ꯀꯥꯏꯅ ꯍꯥꯏꯖꯟꯅꯔꯅꯤꯀꯣ ꯁꯣꯝꯅ꯫ "ꯃꯥꯏꯟ ꯔꯤꯗꯤꯡ ꯑꯣꯏꯅ ꯇꯧꯔꯒꯦ, ꯐꯔꯦ꯫" ꯄꯥꯁꯋꯥꯔꯗꯇꯤ ꯈꯪꯗꯣꯛꯑꯕꯅꯤꯀꯣ꯫ ꯄꯥꯁꯋꯥꯔꯗꯇꯤ ꯍꯧꯖꯤꯛ ꯈꯪꯗꯣꯛꯑꯦꯀꯣ ꯑꯩꯈꯣꯏꯅ꯫ "ꯑꯁ, ꯑꯗꯨꯗꯤ ꯂꯣꯛ ꯇꯧꯁꯜꯂꯣ ꯌꯥꯔꯦ, ꯃꯥꯏꯟ ꯔꯤꯗꯤꯡ ꯑꯣꯏꯅ ꯇꯧꯔꯒꯦ꯫ ꯑꯁ, ꯅꯪ ꯁꯨꯝ ꯈꯜꯂꯣ ꯋꯥꯈꯟꯗ, ꯅꯪꯒꯤ ꯄꯥꯁꯋꯥꯔꯗꯇꯣ ꯁꯨꯝ ꯈꯜꯂꯣ, ꯂꯣꯛ ꯇꯧꯁꯜꯂ ꯐꯣꯟꯗꯣ ꯄꯤꯔꯛꯑꯣꯅ" ꯍꯥꯏꯔꯅꯤ꯫ ꯐꯣꯟꯗꯣ ꯂꯧꯔꯅꯤꯀꯣ꯫ ꯑꯩ ꯂꯣꯛ ꯇꯧꯁꯜꯂꯗꯤ ꯑꯩ ꯁ꯭ꯀ꯭ꯔꯤꯟ ꯔꯦꯀꯣꯔꯠꯁꯦ ꯃꯥꯡꯈ꯭ꯔꯅꯤ꯫ ꯂꯣꯛ ꯇꯧꯁꯜꯂꯒ ꯄꯤꯔꯛꯑꯣ ꯍꯥꯏꯅꯤ, ꯂꯣꯛ ꯇꯧꯁꯜꯂꯒ ꯄꯤꯔꯛꯑꯅꯤꯀꯣ ꯑꯩꯉꯣꯟꯗ꯫ ꯑꯗꯨꯗꯤ, "ꯚꯥꯏ, ꯅꯪ ꯁꯨꯝ ꯋꯥꯈꯜꯅ ꯈꯜꯂꯣ, ꯀꯩꯅꯣꯗꯤ, ꯅꯪꯒꯤ ꯄꯤꯟ ꯀꯣꯗꯇꯣ ꯋꯥꯈꯜꯅ ꯁꯨꯝ ꯈꯜ ꯂꯩꯌꯣ" ꯀꯥꯏꯅ ꯍꯥꯏꯖꯤꯜꯂꯅꯤ, ꯃꯥꯜꯍꯜꯂꯅꯤꯀꯣ꯫ ꯑꯗꯨꯒ ꯑꯁ ꯃꯥꯅ ꯁꯨꯝ ꯈꯜꯍꯜꯂꯅꯤ꯫ ꯈꯜꯍꯜꯂꯀꯥꯟꯗ ꯅꯪꯅ ꯁꯤꯗ, "ꯑꯗꯨꯗꯤ ꯚꯥꯏ, ꯅꯪꯒꯤ ꯀꯩꯅꯣꯗꯣ ꯑꯩ ꯍꯥꯡꯉꯒꯦꯀꯣ" ꯍꯥꯏꯔꯒ ꯁꯤꯗ 9717 ꯍꯥꯏꯅ ꯍꯥꯏꯅꯕꯅꯤ꯫ ꯁꯤꯅꯤꯀꯣ ꯃꯌꯥꯝ꯫ ꯑꯗꯨꯒ ꯃꯌꯥꯝ, ꯌꯥꯝꯅ ꯃꯔꯨ ꯑꯣꯏꯕ ꯑꯃꯈꯛꯅꯀꯣ, ꯑꯩꯈꯣꯏꯒꯤ ꯗꯤꯖꯤꯠꯁꯦ 0ꯅ ꯍꯧꯔꯕ, ꯑꯗꯨ ꯑꯣꯏ ꯇꯥꯔꯗꯤ ꯑꯗꯨꯗꯤ ꯂꯨꯏꯀꯣ꯫ 0ꯅ ꯍꯧꯔꯕ, ꯑꯗꯨ ꯑꯣꯏ ꯇꯥꯔꯗꯤ ꯀꯃꯥꯏꯅ ꯇꯧꯒꯦ ꯍꯥꯏ ꯀꯥꯟꯗ, 0 1, 0ꯁꯦ ꯅꯝꯕ ꯌꯥꯔꯣꯏꯀꯣ ꯃꯥꯅ꯫ ꯑꯗꯣ ꯑꯍꯥꯟꯕꯒꯤ ꯅꯝꯕ ꯌꯥꯗ꯭ꯔꯁꯨ ꯀꯩꯁꯨ ꯀꯥꯏꯗ꯭ꯔꯦ, 1 ꯅꯝꯃꯅꯤ꯫ ꯑꯗꯨꯒ ꯏꯟꯇꯨ 8 ꯀꯣ, ꯑꯗꯒꯤ ꯏꯟꯇꯨ 25 ꯄ꯭ꯂꯁ, ꯃꯥꯏ 02 ꯑꯣꯏꯔꯦ ꯈꯜꯂꯁꯦꯕ ꯑꯃꯨꯛꯁꯨ, 01 02 ꯑꯣꯏꯔꯦ ꯈꯜꯂꯁꯦꯕꯀꯣ, 02, ꯁꯤꯁꯨ 0 ꯍꯥꯞꯄ ꯌꯥꯔꯣꯏ꯫ ꯑꯗꯣ ꯑꯗꯨꯝ ꯄ꯭ꯂꯁ ꯑꯗꯨꯝ ꯇꯧꯍꯜꯂꯣ, 0 ꯄ꯭ꯂꯁ 02 ꯁꯤ ꯂꯩꯔꯦꯀꯣ꯫ ꯑꯗꯨ ꯏꯀ꯭ꯋꯦꯜ ꯇꯨ ꯁꯤ 204 ꯇꯥꯏꯀꯣ꯫ ꯑꯗꯣ ꯁꯤ ꯗꯤꯚꯥꯏꯗꯦꯠ 2ꯗ ꯇꯧꯀꯥꯟꯗ ꯃꯃꯥꯡꯗ 0 ꯑꯃ ꯍꯥꯞꯀꯅꯤꯀꯣ꯫ ꯗꯤꯖꯤꯠ ꯑꯍꯨꯝ ꯈꯛꯇ ꯑꯣꯏꯇꯥꯔꯒꯗꯤ ꯃꯃꯥꯡꯗ 0 ꯑꯃ ꯍꯥꯞꯆꯤꯟꯕꯤꯌꯣꯕ, 01 02 ꯑꯣꯏꯅꯦꯕ꯫ ꯍꯥꯏꯗꯤ ꯗꯤꯖꯤꯠ ꯑꯍꯨꯝꯈꯛ ꯇꯥꯔꯛ ꯇꯥꯔꯒꯗꯤ ꯃꯃꯥꯡꯗ 0 ꯍꯥꯞꯄꯤꯔꯣ꯫ ꯑꯗꯣ ꯁꯤꯅꯤ ꯃꯌꯥꯝ, ꯃꯦꯖꯤꯛꯁꯦ ꯑꯗꯨꯝ ꯄ꯭ꯔꯦꯛꯇꯤꯁ ꯇꯧꯔꯒ ꯌꯦꯡꯉꯣ, ꯁꯨꯝ ꯀꯥꯜꯀꯨꯂꯦꯇꯔꯗ ꯁꯨꯝ ꯌꯦꯡꯉꯣꯀꯣ꯫ ꯃꯥꯒꯤ ꯂꯣꯛꯇꯣ 0 ꯉꯥꯛꯇ ꯑꯣꯏꯔꯒꯅ, ꯃꯥꯒꯤ ꯐꯜꯗꯣ 0 ꯇꯥꯅꯦꯕ꯫ ꯑꯗꯨ ꯑꯣꯏꯇꯥꯔꯗꯤ 0 ꯉꯥꯛꯇꯅꯦ ꯑꯗꯨꯝ ꯈꯟꯕꯤꯔꯣ, ꯃꯥꯒꯤ ꯗꯤꯖꯤꯠ ꯃꯔꯤꯃꯛ꯫ ꯁꯤꯅꯤ ꯃꯌꯥꯝ, ꯚꯤꯗꯤꯑꯣꯁꯤ ꯈꯤꯇꯪꯕꯨ ꯏꯟꯇꯔꯇꯦꯟꯃꯦꯟ ꯑꯣꯏꯔꯒꯗꯤ ꯂꯥꯏꯛ ꯇꯧꯕꯤꯔꯝꯃꯣ, ꯑꯗꯨꯒ ꯃꯊꯪꯒꯤ ꯚꯤꯗꯤꯑꯣ ꯑꯃꯨꯛ ꯉꯥꯏꯃꯤꯟꯅꯔꯁꯤ꯫ ꯃꯇꯝ ꯑꯗꯨꯐꯥꯎꯒꯤ ꯑꯣꯏꯅꯗꯤ ꯃꯌꯥꯝ ꯇꯦꯛ ꯀꯦꯌꯔ, ꯕꯥꯏ ꯕꯥꯏ꯫